Imadi nangbo ahanba ubadane aigi hek isamakni khanjakrabani imana haigadabadi handamuki mapokta ima isa punba phangdrabasu mathangi mapokta ima isa amuk hek thengnaraga loire mamal laitaba mi hatpagi dini 20k na jo adum sinbi ꯑꯩꯒꯤ ꯌꯨꯝꯒꯤ ꯃꯧ ꯑꯣꯏꯅꯅꯕ ꯍꯥꯏꯗꯅ ꯍꯥꯏꯅ ꯁꯤꯡꯅꯕ ꯂꯥꯛꯆꯔꯤꯕ ꯑꯗꯣ ꯏꯅꯝꯃꯅꯅꯦ ꯌꯦꯡꯒꯣꯜꯗ ꯊꯥꯔꯝꯗꯥꯏꯗꯅꯦ ꯁꯦꯜ ꯈꯔ ꯂꯧ ꯂꯥꯎ ꯑꯗꯣ ꯏꯅꯝꯃ ꯑꯩ ꯊꯝꯃꯒꯦꯀꯣ ꯇꯣ ꯁꯤꯅꯤ ꯃꯥꯒꯤ ꯊꯕꯛ ꯁꯤꯗꯕꯨ ꯑꯩꯅ ꯀꯔꯤ ꯍꯥꯏꯗꯣꯏꯅꯣꯕ ꯁꯤ ꯉꯥꯛꯇꯅꯤ ꯃꯥꯒꯤꯗꯤ ꯂꯨꯍꯣꯡꯕꯒꯤ ꯃꯇꯝ ꯂꯦꯞꯅꯔꯀꯥꯟꯗ ꯏꯃꯥꯗ ꯄꯥꯎ ꯑꯗꯨꯝ ꯐꯥꯎꯔꯛꯑꯣ ꯏꯃꯥꯁꯨ ꯏꯆꯥꯒꯤ ꯀꯩꯀꯩꯅꯣ ꯑꯋꯣꯡ ꯑꯣꯟ ꯇꯝꯕꯗ ꯁꯣꯏꯗꯅ ꯌꯥꯎꯗꯣꯏꯅꯤ ꯑꯗꯣ ꯏꯃꯥ ꯑꯩꯗꯤ ꯄꯨꯟꯁꯤꯒꯤ ꯂꯨꯍꯣꯡꯉꯔꯣꯏꯅ ꯈꯜꯂꯦ ꯍꯣꯡꯁꯨ ꯍꯣꯡꯉꯔꯣꯏꯗ